MLA ꯑꯣꯏꯁꯅꯨ, ꯑꯃ ꯑꯣꯏꯁꯅꯨ, ꯀꯅꯥꯒꯨꯝꯕ ꯑꯃꯠꯇ ꯁꯤꯗ ꯆꯪꯉꯒꯅ ꯌꯦꯡꯕ꯭ꯔꯥ, ꯑꯗꯨꯒꯤ ꯚꯦꯂꯨ ꯂꯩꯇꯦꯕ꯫ ꯉꯁꯤ ꯐꯥꯎꯕ ꯊꯣꯛꯏꯕ ꯊꯧꯗꯣꯛ ꯃꯌꯥꯝꯁꯦ꯫ ꯁ꯭ꯇꯦꯠ ꯐꯣꯔꯁꯀ DCꯒ ꯌꯥꯎꯅ ꯀꯌꯥꯔꯛ ꯐꯝꯃꯕꯅꯦ꯫ ꯀꯌꯥꯔꯛ ꯐꯝꯃꯕꯅꯦꯕ꯫ ꯁ꯭ꯇꯦꯠ ꯐꯣꯔꯁ ꯌꯥꯎꯅ ꯂꯩꯔꯤꯕ ꯁꯦꯟꯇ꯭ꯔꯦꯜ ꯐꯣꯔꯁ ꯌꯥꯎꯅ ꯂꯩꯔꯕ ꯆꯤꯡꯗ ꯆꯪꯉꯣ, ꯈꯔ ꯁꯤꯗ ꯆꯦꯛ ꯇꯧꯕꯤꯌꯣ꯫ ꯇꯝꯄꯥꯛꯇ ꯂꯥꯛꯑꯒ ꯀꯩꯗꯧꯗꯣꯏꯅꯣ? ꯁꯤꯁꯨ ꯂꯣꯏꯅ ꯃꯥꯡ ꯂꯩꯔꯦ꯫ ꯍꯧꯖꯤꯛꯇꯤ ꯌꯧꯁꯤꯜꯂꯛꯑꯦꯕ꯫ ꯁꯤ ꯌꯧꯁꯤꯜꯂꯤꯉꯩ ꯃꯃꯥꯡꯗ DCꯒ ꯀꯌꯥꯔꯛ ꯃꯥꯏ ꯀꯦꯝꯄꯁꯇꯁꯨ ꯐꯝꯃꯒ ꯂꯧꯃꯤ ꯀꯌꯥꯅꯁꯨ, ꯃꯤꯌꯥꯝ ꯄ꯭ꯔꯖꯥꯅꯁꯨ ꯀꯝꯄ꯭ꯂꯦꯟ ꯇꯧꯈ꯭ꯔꯕꯅꯦ ꯃꯣꯏꯗ꯫ ꯑꯗꯣ ꯍꯧꯖꯤꯛꯐꯥꯎ ꯀꯔꯤꯝꯇ ꯂꯧꯕꯤꯗꯦ꯫ ꯉꯁꯤꯐꯥꯎ ꯆꯦꯛꯁꯤꯟ ꯊꯧꯔꯥꯡ ꯀꯔꯤꯝꯇ ꯂꯧꯕꯤꯗꯦ꯫ ꯀꯧꯔ ꯀꯧꯔꯒ ꯃꯥꯡꯍꯟꯕꯒꯤ ꯐꯤꯕꯝꯅꯦꯕ ꯍꯧꯖꯤꯛ ꯂꯩꯔꯤꯁꯤ ꯐꯤꯕꯝꯁꯦ꯫ ꯍꯧꯖꯤꯛ ꯀꯔꯤꯅꯣ? ꯕꯖꯥꯔꯗ ꯇꯥꯕ ꯑꯣꯏꯔꯗꯤ ꯃꯤ ꯀꯌꯥꯅꯣꯕ ꯁꯤꯒꯗꯣꯏꯁꯦ? ꯕꯖꯥꯔꯗ ꯈꯤꯇꯪ ꯂꯥꯟꯊꯣꯛꯄꯗꯒꯤ ꯉꯁꯤꯁꯤ ꯈꯤꯇꯪ ꯁꯦꯐ ꯑꯣꯏꯈꯤꯕꯅꯤ꯫ ꯑꯃ ꯑꯩꯈꯣꯏ ꯃꯌꯥꯝꯒꯤ ꯃꯅꯨꯡꯗ ꯆꯠꯈ꯭ꯔꯕꯁꯨ ꯕꯖꯥꯔꯗ ꯇꯥꯔꯝꯕ ꯑꯣꯏꯔꯕꯗꯤ ꯃꯤ ꯀꯌꯥꯅꯣꯕ ꯁꯤꯒꯗꯣꯏꯁꯦ? ꯑꯗꯨ ꯑꯣꯏꯔꯕ ꯇꯥꯔꯒꯗꯤ ꯂꯩꯉꯥꯛ ꯁꯥꯁꯟ ꯑꯁꯤꯅ ꯆꯤꯡꯗ ꯆꯠꯂꯒ ꯉꯁꯤ ꯐꯥꯎꯕꯗ ꯀꯔꯤꯝ ꯇꯧꯗꯕꯁꯦ ꯄ꯭ꯔꯖꯥꯅ ꯉꯁꯤ ꯐꯥꯎꯕꯗ ꯄꯦꯟꯗꯦ ꯍꯥꯏꯕꯁꯤꯗꯤ ꯑꯗꯨꯝ ꯃꯁꯛ ꯈꯪꯅꯔꯕ ꯉꯥꯛꯇꯅꯤ꯫ ꯑꯗꯨꯕꯨ ꯎꯄꯥꯏ ꯂꯩꯇꯦ, ꯎꯄꯥꯏ ꯂꯩꯇꯦ꯫ ꯂꯩꯒꯦ ꯍꯥꯏꯔꯕꯗꯤ MLA ꯃꯤꯅꯤꯁꯇꯔꯁꯤꯡꯅ ꯇꯧꯒꯗꯕ ꯊꯕꯛ ꯉꯥꯛꯇꯅꯤ ꯃꯁꯦ꯫ ꯄ꯭ꯔꯖꯥꯅ ꯀꯔꯤꯝ ꯎꯄꯥꯏ ꯂꯩꯇꯦ꯫ ꯑꯗꯨ MLA minister ꯇꯧꯍꯟꯅꯤꯡꯉꯤ꯫ ꯁꯣꯁꯤꯌꯦꯜ ꯃꯦꯗꯤꯌꯥꯗ ꯂꯩꯔꯤꯕ ꯄ꯭ꯔꯦꯁꯀꯤ ꯀꯥꯡꯕꯨꯁꯤꯡꯁꯨ ꯑꯩꯅ ꯍꯥꯏꯅꯤꯡꯕꯗꯤ ꯅꯈꯣꯏꯅꯁꯨ ꯍꯥꯏꯕꯗꯤ ꯑꯉꯝ ꯑꯊꯧꯁꯤꯡꯁꯤꯗ ꯍꯥꯏꯕꯤꯌꯨ ꯃꯈꯣꯏꯁꯤꯗ꯫ ꯗꯤꯁꯇ꯭ꯔꯤꯛꯀꯤ ꯂꯩꯔꯤꯕ MLA ꯇꯔꯨꯛꯁꯤꯅ ꯍꯧꯖꯤꯛ ꯂꯩꯔꯤꯕ ꯆꯤꯡꯌꯥ ꯇꯝꯌꯥꯗ ꯂꯩꯔꯤꯕ ꯔꯥꯎꯟ ꯀꯣꯏꯔꯒ ꯂꯩꯔꯤꯕ ꯃꯐꯝꯅꯦꯕ꯫ ꯁꯤꯗ ꯉꯁꯤꯐꯥꯎ ꯗꯤꯁꯇ꯭ꯔꯤꯛꯀꯤ ꯂꯩꯔꯤꯕ ꯑꯩꯈꯣꯏꯒꯤ ꯃꯤꯅꯤꯁꯇꯔ ꯑꯅꯤ ꯑꯃꯁꯨꯡ MLA ꯑꯍꯨꯝ, ꯃꯣꯏ ꯃꯉꯥꯁꯤꯅ ꯀꯔꯤ ꯇꯧꯕ ꯂꯩꯕꯤꯔꯤꯕꯅꯣꯕ ꯁꯤꯗ? ꯃꯣꯏꯅ ꯉꯁꯤ ꯍꯤꯡꯉꯤꯕꯁꯨ ꯀꯔꯤ ꯇꯧꯕ ꯂꯩꯕꯤꯔꯤꯅꯣ ꯁꯤꯅꯤꯗ꯫ ꯃꯤꯌꯥꯝ ꯉꯥꯛꯅꯕ ꯂꯩꯕꯤꯔꯤꯕ꯭ꯔꯥ, ꯅꯠꯇ꯭ꯔꯒ ꯀꯨꯀꯤ ꯉꯥꯛꯅꯕ ꯂꯩꯕꯤꯔꯤꯕ꯭ꯔꯥ ꯍꯥꯏꯕꯗꯨ ꯌꯦꯡꯅꯤꯡꯉꯦꯕ꯫ ꯃꯃꯥꯡꯗꯁꯨ ꯀꯌꯥꯔꯛ ꯍꯥꯏꯈ꯭ꯔꯕꯅꯦ꯫ ꯌꯥꯔꯕꯗꯤ DC ꯀꯦꯝꯄꯁꯇ ꯄ꯭ꯔꯖꯥ ꯃꯤꯌꯥꯝꯒ ꯐꯝꯈ꯭ꯔꯕꯅꯦ꯫ ꯊꯥꯡꯖꯤꯡ ꯆꯤꯡꯌꯥꯁꯦ ꯆꯦꯛꯁꯤꯟꯕꯤꯌꯣ, ꯅꯣꯡꯃ ꯅꯣꯡꯃꯗꯤ ꯂꯥꯜ ꯂꯥꯛꯑꯅꯤ ꯍꯥꯏꯕꯁꯦ DC ꯃꯁꯥꯃꯛ ꯌꯥꯎꯅ ꯀꯌꯥꯔꯛ ꯈꯟꯅꯈ꯭ꯔꯕꯅꯦ꯫ ꯂꯧꯃꯤ ꯂꯨꯞ ꯀꯧꯗꯅ ꯑꯃ ꯀꯧꯗꯅ ꯌꯦꯡꯁꯤꯟꯕꯤꯌꯨ ꯈꯣꯠꯆꯤꯟꯕꯤꯌꯨ ꯍꯥꯏꯅ ꯐꯝꯈ꯭ꯔꯕꯅꯦꯕ꯫ ꯑꯗꯨꯒ ꯍꯧꯖꯤꯛꯀꯤ ꯁꯤꯔꯒ ꯂꯣꯏꯔꯕ ꯃꯇꯨꯡꯁꯤꯗ ꯑꯩꯈꯣꯏ ꯀꯔꯤꯅꯣꯕ ꯈꯟꯅꯗꯣꯏꯁꯦ? ꯃꯄꯥꯟ ꯂꯝꯒꯤ ꯃꯤ ꯌꯥꯎꯋꯦꯁꯦ ꯑꯩꯈꯣꯏꯒꯤ ꯂꯣꯀꯦꯜ ꯃꯦꯗꯤꯌꯥꯁꯤꯡꯅꯗꯤ ꯑꯗꯨꯝ ꯌꯥꯝ ꯇꯣꯏꯅ ꯂꯥꯎꯖꯔꯒꯁꯨ, ꯅꯦꯁꯅꯦꯜ ꯃꯦꯗꯤꯌꯥꯁꯤ ꯌꯥꯎꯗꯕꯅꯤꯅ, ꯍꯟꯗꯛ ꯈꯛꯇꯪ ꯅꯦꯁꯅꯦꯜ ꯃꯦꯗꯤꯌꯥꯗ ꯔꯤꯄꯕ꯭ꯂꯤꯛ ꯇꯤꯚꯤꯅꯔ ꯀꯩꯅꯣ ꯑꯃꯅ ꯐꯣꯔꯦꯟ ꯍꯦꯟ ꯌꯥꯎꯋꯦꯅ ꯈꯔ ꯂꯥꯎꯔꯛꯈꯤꯕꯗꯒꯤ ꯏꯟꯗꯤꯌꯥꯁꯤꯡ ꯑꯦꯂꯔꯠ ꯑꯣꯏꯕ ꯋꯥꯅꯤ꯫ Whereas the old Kukis, old ꯀꯨꯀꯤ ꯍꯥꯏꯕ, ꯅ꯭ꯌꯨ ꯀꯨꯀꯤ ꯍꯥꯏꯕ ꯃꯈꯜ ꯑꯅꯤ ꯂꯩ꯫ ꯗ ꯑꯣꯜ ꯀꯨꯀꯤꯁꯦ ꯗꯣꯃꯤꯅꯦꯠ ꯇꯧꯈ꯭ꯔꯦꯕ ꯅ꯭ꯌꯨ ꯀꯨꯀꯤꯅ꯫ ꯑꯗꯨꯅ ꯃꯣꯏꯁꯤꯗ ꯄꯣꯛꯄ ꯅꯠꯇꯕꯅꯤꯅ, ꯁꯤꯒꯤ ꯂꯝꯒꯤ ꯃꯤ ꯅꯠꯇꯕꯅꯤꯅ, ꯃꯣꯏ ꯀꯩꯁꯨ ꯃꯤ ꯅꯨꯡꯁꯤꯕ ꯈꯪꯉꯣꯏ, ꯑꯩꯈꯣꯏꯒꯤ ꯖꯥꯇꯤ ꯅꯨꯡꯁꯤꯕ ꯈꯪꯉꯣꯏ꯫ ꯍꯥꯟꯅꯒꯤ ꯂꯩꯃꯤꯟꯅꯔꯛꯄ ꯀꯥꯡꯕꯨꯗꯤ ꯑꯩꯈꯣꯏ ꯈꯔ ꯃꯤꯅꯨꯡꯁꯤ ꯐꯥꯎꯔꯝꯕ ꯌꯥꯏ, ꯑꯗꯨ ꯋꯦꯔꯦꯁ ꯑꯣꯜ ꯀꯨꯀꯤꯁꯤꯡ ꯑꯃꯁꯨꯡ ꯅ꯭ꯌꯨ ꯀꯨꯀꯤꯁꯤꯡꯒ ꯃꯣꯏ ꯀꯤꯕꯗꯒꯤ ꯑꯣꯏꯕ ꯌꯥꯏ, ꯑꯃ ꯇꯧꯕ ꯌꯥꯏ꯫ ꯑꯗꯣ ꯁꯤꯒꯨꯝꯕ ꯑꯟꯒꯥꯏꯗ ꯃꯤꯁꯥꯏꯜ ꯍꯥꯏꯕ ꯇꯥꯔꯦ, ꯃꯥꯁꯤ ꯁꯤ ꯃꯐꯝꯗ ꯇꯥꯒꯗꯕꯅꯤ ꯀꯥꯏꯅ ꯒꯥꯏꯗ ꯇꯧꯕ ꯃꯤꯁꯥꯏꯜꯗꯤ ꯅꯠꯇꯕ ꯁꯥꯔꯤꯁꯦ, ꯑꯗꯨꯒꯨꯝꯕ ꯃꯤꯁꯥꯏꯜꯅꯤ ꯁꯤ ꯁꯥꯔꯤꯁꯦ꯫ ꯑꯗꯨꯒ ꯃꯣꯏꯅ ꯁꯨꯃꯥꯏꯅ ꯁꯨꯝ ꯇꯣꯏꯅ ꯇꯧꯕꯁꯤꯅ ꯃꯔꯝ ꯑꯣꯏꯔꯀꯥꯟꯗ ꯉꯁꯥꯏ ꯑꯌꯨꯛ ꯄꯨꯡ 4:30ꯗꯒꯤ ꯑꯩꯈꯣꯏ ꯁꯨꯝꯕ ꯏꯟꯁꯤꯗꯦꯟꯁꯦ ꯎꯔꯤꯕꯅꯤ꯫ ꯑꯗꯣ ꯍꯧꯖꯤꯛꯁꯤ ꯑꯩꯈꯣꯏ ꯌꯥꯝ ꯃꯇꯝ ꯁꯥꯡꯅ ꯍꯥꯏꯕ ꯇꯥꯔꯦ, ꯌꯥꯝ ꯄꯤꯁꯐꯨꯜ ꯑꯣꯏꯅ ꯑꯩꯈꯣꯏꯁꯦ ꯂꯥꯛꯑꯕꯅꯤ꯫ ꯑꯗꯣ ꯃꯣꯏ ꯍꯟꯗꯛ ꯑꯩꯈꯣꯏ ꯁꯔꯀꯥꯔꯁꯤꯅ ꯑꯩꯈꯣꯏ ꯄꯤꯁ ꯄꯥꯝꯕꯒꯤꯗꯃꯛꯇ ꯑꯩꯈꯣꯏ ꯁꯔꯀꯥꯔꯁꯤꯅꯁꯨ ꯑꯩꯈꯣꯏ ꯄꯤꯁ ꯂꯩꯅꯅꯕꯅ ꯆꯠꯊꯔꯛꯄ ꯄ꯭ꯔꯣꯁꯦꯁ ꯃꯌꯥꯝ ꯃꯅꯨꯡꯗ ꯄꯥꯝꯗꯕꯗꯒꯤ ꯃꯣꯏ ꯄꯤꯁ ꯄꯥꯝꯗꯕ ꯀꯥꯡꯕꯨꯁꯤꯅ ꯍꯦꯛꯇ ꯍꯧꯔꯛꯄ ꯍꯥꯏꯇꯥꯔꯦ꯫ ꯁꯤ ꯑꯩꯈꯣꯏꯒꯤ ꯃꯅꯤꯄꯨꯔꯗ ꯂꯩꯔꯤꯕ, ꯑꯩꯈꯣꯏꯒꯤ ꯚꯦꯂꯤ ꯄꯥꯔꯠꯇ ꯂꯩꯔꯤꯕ ꯃꯩꯇꯩ ꯃꯆꯥꯁꯤꯡꯁꯤꯅ ꯑꯩꯈꯣꯏ ꯆꯤꯡꯗ ꯀꯥꯔꯒ ꯍꯧꯔꯨꯕ ꯅꯠꯇꯦꯕ꯫ ꯁꯤ ꯍꯧꯔꯛꯏꯁꯤ ꯃꯣꯏꯅ ꯉꯥꯛꯇꯅꯤ꯫ ꯑꯗꯨꯁꯨ ꯍꯧꯖꯤꯛ ꯂꯩꯔꯤꯕ ꯑꯩꯈꯣꯏ ꯌꯥꯝ ꯀꯟꯅ ꯍꯥꯏꯕ ꯌꯥꯗꯕ, ꯌꯥꯕ ꯍꯥꯏꯕ ꯃꯌꯥꯝ ꯂꯩꯒꯅꯤ꯫ ꯑꯗꯨꯅ ꯍꯧꯖꯤꯛ ꯂꯩꯔꯤꯕ ꯖꯒꯥꯁꯦ, ꯁꯤꯒꯤ ꯃꯤꯁꯥꯏꯜ ꯀꯥꯞꯄꯛꯏꯕ ꯖꯒꯥꯁꯦ, ꯃꯁꯤ ꯇꯁꯦꯡꯅ ꯍꯥꯏꯔꯀꯥꯟꯗꯗꯤ ꯑꯩꯈꯣꯏꯒꯤ ꯃꯅꯤꯄꯨꯔ ꯐꯣꯔꯁꯅ ꯆꯪꯗ꯭ꯔꯕ ꯑꯗꯨꯒꯨꯝꯕ ꯏꯟꯗꯤꯌꯟ ꯐꯣꯔꯁꯁꯤꯡꯅ ꯆꯪꯉ ꯂꯩꯕ ꯖꯒꯥ ꯑꯃꯅꯦꯕ, ꯃꯣꯏꯅ ꯑꯣꯀꯨꯄꯥꯏ ꯇꯧ ꯂꯩꯕ ꯖꯒꯥꯅꯦꯕ꯫ ꯑꯗꯨꯅ ꯃꯁꯤ ꯑꯩꯈꯣꯏ ꯌꯥꯝꯅ ꯂꯥꯏꯕꯛ ꯊꯤꯕꯅꯤ꯫ ꯑꯩꯈꯣꯏ ꯍꯧꯖꯤꯛ ꯀꯩꯁꯨ ꯑꯩꯈꯣꯏ ꯇꯨꯃꯤꯟꯅꯗꯤ ꯇꯣꯛꯑꯣꯏ꯫ ꯑꯩꯈꯣꯏꯁꯨ ꯀꯔꯤꯒꯨꯝꯕ ꯈꯔ ꯇꯧꯔꯝꯃꯒꯗꯤ ꯑꯩꯈꯣꯏꯁꯨ ꯀꯔꯤꯒꯨꯝꯕ ꯈꯔ ꯇꯧꯔꯝꯒꯦ ꯍꯥꯏꯕꯒꯤ ꯋꯥꯈꯜꯗꯗꯤ ꯑꯩꯈꯣꯏ ꯍꯧꯖꯤꯛꯐꯥꯎ ꯂꯩ꯫ ꯑꯗꯨꯅ ꯑꯩꯈꯣꯏ ꯍꯣꯠꯅꯃꯤꯟꯅꯕ ꯇꯥꯕꯅꯤ꯫ ꯑꯩꯈꯣꯏ ꯖꯥꯇꯤ ꯑꯩꯈꯣꯏꯅ ꯀꯟꯕ ꯇꯥꯕꯅꯤ, ꯑꯇꯣꯞꯄꯅ ꯀꯟꯕ ꯀꯩꯁꯨ ꯌꯥꯔꯣꯏ꯫ ꯑꯗꯨꯅ ꯑꯩꯈꯣꯏꯒꯤ ꯖꯥꯇꯤꯅꯤ, ꯑꯩꯈꯣꯏꯒꯤ ꯂꯩꯔꯤꯕ ꯖꯥꯇꯤꯁꯤꯡꯁꯦ ꯑꯩꯈꯣꯏꯅ ꯀꯟꯕ ꯇꯥꯕꯅꯤ꯫ ꯑꯗꯨꯅ ꯑꯩꯈꯣꯏ ꯀꯟꯅꯅꯕ ꯑꯩꯈꯣꯏ ꯆꯪꯁꯤꯟꯕ ꯇꯥꯕꯅꯤ꯫ ꯑꯗꯨꯅꯅꯦ ꯑꯩ ꯏꯁꯥꯕꯨ ꯁꯤ ꯌꯧꯅ ꯂꯥꯛꯆꯔꯤꯕꯁꯦ꯫ ꯑꯗꯨꯅ ꯇꯁꯦꯡꯅꯃꯛ ꯍꯥꯏꯔꯀꯥꯟꯗ ꯌꯥꯝꯅ ꯂꯥꯏꯕꯛ ꯊꯤꯕ ꯊꯧꯗꯣꯛ ꯑꯁꯤꯗꯩꯁꯤꯗ ꯁꯤ ꯑꯔꯥꯝꯕꯝ ꯑꯃ ꯂꯩꯈꯤꯗꯕ, ꯑꯗꯨꯒ ꯍꯥꯟꯅꯒꯤ ꯑꯦꯛꯁ ꯆꯤꯐ ꯃꯤꯅꯤꯁꯇꯔ, ꯑꯩꯈꯣꯏꯒꯤ ꯐ꯭ꯔꯤꯗꯝ ꯐꯥꯏꯇꯔꯒꯤ ꯃꯥꯒꯤ ꯁ꯭ꯇꯦꯆꯨ ꯀꯥꯏꯕ, ꯑꯗꯨꯒ ꯃꯥꯒꯤ ꯌꯨꯝ ꯀꯥꯏꯕ, ꯑꯗꯨ ꯌꯨꯝꯐꯝꯁꯤꯗꯩꯁꯤꯗ ꯑꯩꯈꯣꯏ ꯁꯣꯔꯥꯠꯀꯨꯝꯕ ꯑꯃꯁꯨ ꯂꯩ ꯍꯥꯏ꯫ ꯑꯗꯨꯒꯤ ꯑꯔꯥꯡꯕꯝꯁꯤꯡꯅ ꯑꯩꯈꯣꯏꯒꯤ ꯂꯥ ꯀꯛꯑꯝꯕꯗ ꯁꯨꯝꯕ ꯃꯤꯁꯥꯏꯜ ꯑꯁꯤ ꯀꯥꯞꯄꯛꯑꯒ ꯂꯩꯈꯤꯗꯕꯅꯤ꯫ ꯑꯗꯨꯅ ꯌꯥꯝꯅ ꯂꯥꯏꯕꯛ ꯊꯤꯕꯅꯤ꯫